Hi, welcome back to my channel. ꯑꯩꯒꯤ ꯃꯤꯡ ꯗꯣꯛꯇꯔ ꯅꯤꯍꯔ ꯁꯤꯅꯥꯝ꯫ ꯑꯦꯟ ꯉꯁꯤ ꯁꯤꯒꯤ ꯚꯤꯗꯤꯑꯣꯁꯤꯗ ꯑꯥꯏꯂꯤꯗ ꯁꯔꯖꯔꯤ ꯇꯧꯕꯒꯤ ꯁ꯭ꯇꯤꯆ ꯔꯤꯃꯨꯚꯦꯜ ꯄ꯭ꯔꯣꯁꯦꯁ ꯑꯃ ꯌꯦꯡꯃꯤꯟꯅꯁꯤ꯫ ꯁꯤꯒꯤ ꯁ꯭ꯇꯤꯆ ꯔꯤꯃꯨꯚꯦꯜꯁꯦ most of the time 5th to 9 dayꯒꯤ ꯃꯔꯛꯇ ꯂꯧꯊꯣꯛꯏ꯫ ꯑꯦꯟ ꯁ꯭ꯇꯤꯆ ꯇꯧꯕꯁꯦ ꯁꯕꯀ꯭ꯌꯨꯇꯤꯀꯨꯂꯔ ꯁꯨꯆꯔꯤꯡ ꯍꯥꯏꯕ ꯇꯦꯛꯅꯤꯛꯇ ꯇꯧꯏ꯫ ꯁꯕꯀ꯭ꯌꯨꯇꯤꯀꯨꯂꯔ ꯁꯨꯆꯔꯤꯡ ꯇꯦꯛꯅꯤꯛꯁꯤꯗ ꯂꯪꯁꯦ ꯎꯔꯣꯏ, ꯑꯗꯨꯕꯨ ꯏꯟꯅꯔ ꯀꯣꯔꯅꯔ ꯑꯦꯟ ꯑꯥꯎꯇꯔ ꯀꯣꯔꯅꯔꯗ ꯑꯩꯈꯣꯏꯅ ꯂꯪꯁꯦ ꯃꯄꯥꯟꯗ ꯊꯤꯟꯗꯣꯛꯑꯒ ꯅꯣꯠ ꯇꯧꯔꯒ ꯊꯝꯒꯅꯤ꯫ ꯑꯁꯤꯒꯤꯁꯦ ꯑꯩꯈꯣꯏꯅ ꯂꯧꯊꯣꯛꯄ ꯌꯥꯅꯕꯅꯤ, because stitch ꯇꯧꯔꯤꯕ ꯃꯇꯤꯔꯤꯌꯦꯜꯁꯦ ꯅꯣꯟ ꯑꯦꯕꯖꯣꯔꯕꯦꯕꯜ ꯄꯣꯂꯤꯄ꯭ꯔꯣꯄꯥꯏꯂꯤꯟ ꯁꯨꯆꯔ ꯃꯇꯤꯔꯤꯌꯦꯜꯅ ꯇꯧꯏ꯫ ꯁꯣ ꯅꯣꯠ ꯇꯧꯕ ꯁꯥꯏꯠ ꯑꯃꯗ ꯑꯩꯈꯣꯏꯅ ꯅꯣꯠꯁꯦ ꯀꯛꯑꯒ ꯁꯥꯏꯠ ꯑꯃꯗꯒꯤ ꯆꯤꯡꯊꯣꯛꯀꯅꯤ꯫ ꯇꯧꯕꯕꯨ ꯁꯝꯇꯥꯏꯝꯁ ꯑꯩꯈꯣꯏꯅ ꯁ꯭ꯀꯤꯟꯗ ꯕꯥꯏꯠ ꯂꯧꯔꯒ ꯅꯣꯠ ꯇꯧꯕ ꯑꯣꯏꯔꯝꯕꯁꯨ ꯌꯥꯏ, ꯑꯣꯔ ꯆꯤꯡꯊꯣꯛꯄ ꯃꯇꯝꯗ ꯂꯪꯁꯦ ꯇꯠꯄꯁꯨ ꯌꯥꯏ꯫ ꯑꯗꯨꯅ ꯁꯨꯆꯔ ꯔꯤꯃꯨꯚꯦꯜꯁꯦ ꯌꯨꯝꯗ ꯇ꯭ꯔꯥꯏ ꯇꯧꯕꯤꯒꯅꯨ, ꯗꯣꯛꯇꯔꯗ ꯆꯠꯂꯒ ꯇꯧꯒꯗꯕꯅꯤ, because every time suture ꯇꯧꯕꯁꯦ ꯁꯤꯒꯤ ꯃꯑꯣꯡꯗ ꯌꯥꯝ ꯁꯤꯝꯄꯜ ꯑꯣꯏꯅ ꯇꯧꯅꯤ ꯍꯥꯏꯕꯁꯨ ꯂꯩꯇꯦ, ꯑꯣꯔ ꯁꯝꯇꯥꯏꯝꯁ ꯑꯦꯛꯁꯇ꯭ꯔꯥ ꯁ꯭ꯇꯤꯆꯦꯁ ꯈꯔ ꯇꯧꯕꯁꯨ ꯌꯥꯎꯏ, ꯏꯝꯄꯔꯐꯦꯛ ꯁꯨꯆꯔꯤꯡꯗꯣ ꯄꯔꯐꯦꯛ ꯑꯣꯏꯅꯕꯒꯤꯗꯃꯛꯇ꯫ ꯑꯦꯟ ꯁ꯭ꯇꯤꯆꯁꯦ ꯂꯧꯊꯣꯛꯄ ꯃꯇꯝꯗ ꯈꯤꯇꯪ ꯁꯨꯃꯥꯏꯅ ꯄꯟꯕ ꯌꯥꯎꯏ ꯑꯦꯟ ꯕ꯭ꯔꯦꯛ ꯇꯧꯕ ꯌꯥꯎꯏ꯫ ꯁꯣ ꯕ꯭ꯔꯦꯛ ꯇꯧꯕꯁꯦ ꯀꯩꯒꯨꯝꯕ ꯁ꯭ꯇꯤꯆꯁꯦ ꯃꯅꯨꯡꯗ ꯑꯣꯏꯅ ꯕ꯭ꯔꯦꯛ ꯇꯧꯔꯒꯗꯤ ꯂꯧꯊꯣꯛꯄ ꯅꯨꯡꯉꯥꯏꯔꯣꯏ꯫ ꯁꯣ ꯗꯣꯛꯇꯔꯗ ꯆꯠꯂꯒ ꯁ꯭ꯇꯤꯆ ꯔꯤꯃꯨꯚꯦꯜ ꯇꯧꯍꯟꯕꯤꯌꯨ꯫ ꯇꯧꯕꯕꯨ ꯁ꯭ꯇꯤꯆ ꯔꯤꯃꯨꯚꯦꯜꯁꯦ ꯌꯥꯝꯅ ꯏꯖꯤ ꯄ꯭ꯔꯣꯁꯤꯖꯔꯅꯤ ꯑꯦꯟ ꯄꯦꯟꯂꯦꯁ ꯄ꯭ꯔꯣꯁꯤꯖꯔꯅꯤ꯫ ꯁꯣ ꯁꯤꯒꯤꯗꯃꯛꯇ ꯄꯥꯈꯠꯅꯤꯡꯉꯥꯏ ꯂꯩꯇꯦ꯫ ꯁꯝꯇꯥꯏꯝꯁ ꯑꯩꯈꯣꯏꯅ ꯂꯪꯁꯦ ꯆꯤꯡꯕ ꯀꯥꯟꯗ ꯁ꯭ꯀꯤꯟꯗ ꯈꯤꯇꯪ ꯁ꯭ꯇ꯭ꯔꯦꯆꯤꯡ ꯑꯦꯟ ꯄꯨꯂꯤꯡ ꯐꯤꯂꯤꯡ ꯂꯥꯛꯄꯒꯤ ꯅꯥꯕꯒꯨꯝ ꯐꯥꯎꯏ ꯃꯤꯅ, ꯑꯦꯟ ꯄꯥꯈꯠꯂꯤ ꯅꯥꯒꯗ꯭ꯔꯥ ꯍꯥꯏꯅ, but I would like to assure that ꯁꯤꯁꯦ ꯀꯩꯁꯨ ꯅꯥꯕ ꯅꯠꯇꯦ ꯑꯦꯟ ꯄꯥꯈꯠꯅꯤꯡꯉꯥꯏ ꯑꯣꯏꯗꯦ꯫ ꯁꯝꯇꯥꯏꯝꯁ ꯂꯪꯁꯦ ꯁꯠꯄ ꯃꯇꯝꯗ ꯃꯤꯅ ꯔꯤꯌꯦꯂꯥꯏꯁꯄꯨ ꯇꯧꯍꯧꯗꯦ ꯗꯦꯠ ꯂꯪꯁꯦ ꯁꯠꯈ꯭ꯔꯦ ꯍꯥꯏꯅ, ꯑꯦꯟ ꯂꯪ ꯁꯠꯄ ꯂꯣꯏꯔꯦ ꯍꯥꯏꯕ ꯃꯇꯝꯗ ꯃꯣꯏꯅꯗꯤ ꯍꯧꯗ꯭ꯔꯤꯕꯅ ꯈꯟꯕꯁꯨ ꯌꯥꯎꯏ꯫ ꯁꯣ ꯑꯩꯈꯣꯏꯅ ꯂꯧꯊꯣꯛꯏꯕ ꯁꯨꯆꯔꯁꯦ ꯑꯁꯤꯒꯤ ꯕ꯭ꯂꯨ ꯊ꯭ꯔꯦꯗꯁꯤꯅꯦ, ꯁꯥꯡꯅ from one corner till the other corner single thread ꯑꯣꯏꯗꯣꯏꯅꯦ꯫ ꯃꯤ ꯈꯔꯒꯤꯗꯤ ꯁꯨꯃꯥꯏꯅ ꯀ꯭ꯂꯤꯟ ꯑꯣꯏꯕ ꯉꯝꯗꯕ ꯀꯥꯟꯗ ꯑꯩꯈꯣꯏꯅ ꯃꯔꯛ ꯃꯔꯛꯇ ꯀꯥꯊꯣꯛꯑꯦꯅ ꯈꯟꯕ, ꯐꯖꯅ ꯃꯊꯛ ꯃꯈꯥ ꯃꯦꯠꯆ ꯇꯧꯗꯦ ꯈꯟꯕꯗ ꯑꯩꯈꯣꯏꯅ ꯑꯦꯛꯁꯇ꯭ꯔꯥ ꯁꯨꯆꯔ ꯍꯥꯞꯄ ꯌꯥꯎꯏ꯫